Hello everyone, welcome back to my YouTube channel. Ngasi video sidi disase 7 months sure bako 20 January 20 June da pokpane mamang chahigi ado ngasi 7 months sure adudugi magi memory hongna ba sum cake macha ma tawraga photo copy ge tawbane ado cake to ma chawme bako mamang 6 months da chawme ado chaba thakpa yarabanina ma chaba yana ba dum cream ke ka yaudbi adai chini ke ka yaudbi yumda dum hauge tawbane ba cake to dum banana bread to dum hauge tawbane ba ko do khoina chabadi dum ata dai chini ke ka hapidana do magi ata gi mahut aina oats na mahut chillaga hauge tawbane do mayam yeminarase kamai na hauwe haibano do ingredients sing sida laire ingredients ama ani ohumari manga ingredients manga khaktane si oats laire baking powder aduga yerum laphoi aduga khoina hobadi refined oil do siznai bako do magi ghee soi sijinarage do magi chaba thakpada ghee se kitang kitang hapane bako si ghee ghee soi sijinarage yam hapoi dum khoi cup tangkhai mukti hapane bako ado yohanda bida kitang taraga hapage aduga laphoi se sumaina patti patle dum yarni dum sida laire haurage oats se hana takhairage magi powder sema apa mai chang ore no pare ai sungai sina han bane oats na hobase atana dum hobane ba ko khoi chabagi khangte kamai to doino oiraga na video se thagalage oidradi to oi bham di thoi yengage ghee se mo mel to hange Sumuki chang laur spoon nama chobe spoon nak pelai tahu ya kitang namu hapsale wa taw male hajiki dudagi half spoon muthale aduga ingda halage ingda bangai boina sonda laphoi ke ka do semoras laphoi apatpa ani lausare dum banana bread ki ne dum laphoi se dum khara hena mun thalasu dum kai chukai deba dum patling ai hawe dun fazana munba do hoi patle gai naga hundok to sharu thaina sema sa thokpana phaidana laphoi ani glass na nam khaira nam khai ba loire aduga yerum amuk hapchalani sida khoina achabadi chini hapchale bako chini ga thau refined ga hapchalago ot hause yerum ga hause ki oina di yerum ga laphoi go ot khaire to masai ghee do hapchal horas masai ghee do su ingthara me bako sidu hapchalage duga ngasagi oats takhagi bada oats ki powder da duga hapsalasi hapetang chang do khang da bang to on ge cup ama dum chap char
ꯁꯤꯗ ꯂꯩꯔꯦ ꯑꯗꯨꯒ ꯕꯦꯀꯤꯡ ꯄꯥꯎꯗꯔ ꯂꯣꯏꯔꯝꯗꯧꯔꯦ ꯁꯤꯁꯨ ꯑꯗꯨꯝ ꯍꯥꯞ ꯁ꯭ꯄꯨꯟꯒꯤ ꯆꯥꯡꯗ ꯍꯥꯞꯄꯅꯤ ꯈꯤꯇꯪ ꯍꯥꯞꯄꯤ ꯍꯣꯏ ꯍꯥꯞ ꯁ꯭ꯄꯨꯟꯁꯦ ꯈꯤꯇꯪ ꯍꯦꯟꯕ ꯐꯖꯅ ꯑꯣꯠꯈꯥꯏꯕꯤꯔꯅꯤ ꯃꯥꯏꯀ꯭ꯔꯣꯋꯦꯞꯁꯦ ꯍꯥꯟꯅ ꯄ꯭ꯔꯤꯍꯤꯠ ꯇꯧꯔꯁꯦ ꯀꯟꯚꯦꯛꯁꯟ ꯑꯗꯨꯒ 180 ꯗꯤꯒ꯭ꯔꯤꯗ ꯁꯦꯠ ꯇꯧꯕꯤꯔꯅꯤ ꯁꯦꯂꯦꯛ ꯁ꯭ꯇꯥꯔꯠ ꯄ꯭ꯔꯤꯍꯤꯠ ꯇꯧꯕ ꯉꯥꯏꯔꯁꯦ ꯃꯥꯏꯀ꯭ꯔꯣꯋꯦꯞ ꯁꯦꯞ ꯑꯣꯏꯕ ꯕꯥꯎꯜꯁ ꯑꯃ ꯂꯧꯔꯦ ꯊꯥꯎ ꯈꯤꯇꯪ ꯇꯩꯔꯅꯤ ꯊꯥꯎ ꯈꯤꯇꯪ ꯇꯩꯒꯦ ꯅꯞꯇꯅꯕ ꯉꯁꯥꯏꯒꯤ ꯀꯩꯅꯣꯗꯣ ꯍꯥꯞꯆꯤꯟꯕꯤꯔꯁꯦ ꯏꯁꯥꯁꯦ ꯃꯁꯥ ꯉꯝꯗ꯭ꯔꯦ ꯃꯌꯥꯝ ꯑꯍꯤꯡꯁꯨ ꯐꯖꯅ ꯇꯨꯝꯗꯦ ꯀꯦꯊꯩꯗꯣ ꯏꯃꯥꯏ ꯉꯥꯊꯅꯤ ꯀꯦꯔꯤ ꯃꯁꯥ ꯉꯝꯗꯕ ꯃꯁꯥꯁꯦ ꯏꯅꯨꯡ ꯅꯨꯡꯉꯥꯏꯇꯦ ꯍꯥꯏꯕ ꯃꯃꯥꯅ ꯅꯪ ꯀꯦꯛ ꯍꯧꯔꯤꯅꯦ ꯇꯨ ꯍꯣꯔꯦꯟ ꯅꯪꯒꯤ ꯐꯣꯇꯣ ꯀꯥꯞꯇꯣꯏꯅꯦ ꯃꯥꯗꯤ ꯊꯨꯃꯥꯏ ꯆꯥꯔꯣꯏꯗꯣꯏꯅꯤꯕ ꯄ꯭ꯔꯤꯍꯤꯠ ꯇꯧꯕ ꯂꯣꯏꯗ꯭ꯔꯦ ꯈꯣꯡꯈ꯭ꯔꯕꯣ ꯇꯥꯍꯧꯗ꯭ꯔꯦ ꯑꯩ ꯃꯥ ꯂꯧ ꯆꯠꯅꯤꯡꯉꯩꯗ ꯄ꯭ꯔꯤꯍꯤꯠ ꯇꯧꯕ ꯂꯣꯏꯔꯝꯃꯦ ꯃꯌꯥꯝ ꯍꯥꯞꯆꯟꯖꯔꯒꯦ ꯍꯥꯞꯆꯜꯂꯁꯤꯀꯣ ꯎꯏ ꯁꯥꯗ꯭ꯔꯥ ꯑꯗꯨꯒ 30 ꯃꯤꯅꯠꯁꯇ ꯁꯦꯠ ꯇꯧꯖꯔꯒꯦ 30ꯗꯤ ꯈꯤꯇꯪ ꯋꯥꯗꯧ ꯃꯥꯜꯂꯦ 40ꯗ ꯉꯥꯏꯈꯣ ꯂꯣꯏꯔꯦ ꯌꯥꯔꯦ 40 ꯃꯤꯅꯠꯁꯇ ꯑꯣꯏꯅ ꯁꯦꯠ ꯇꯧꯖꯔꯦ ꯂꯣꯏꯗꯣꯔꯦ 6 ꯁꯦꯀꯦꯟ 5 ꯁꯦꯀꯦꯟ ꯈꯛ ꯉꯥꯏꯁꯜꯂꯛꯑꯦ 2 1 ꯂꯣꯏꯔꯦ ꯃꯨꯜꯂꯕ ꯌꯦꯡꯒꯦ ꯃꯨꯜꯂꯦ ꯌꯥꯔꯦ ꯏꯪꯊꯍꯜꯂꯒꯦ ꯃꯌꯥꯝ ꯀꯦꯛꯁꯦ ꯏꯪꯉꯦꯕꯀꯣ ꯄ꯭ꯂꯦꯠꯇ ꯍꯥꯞꯇꯣꯛꯑꯒꯦ ꯄꯇ꯭ꯔꯥ ꯂꯣꯏꯅ ꯇꯪꯈꯥꯏ ꯇꯥꯔ ꯀꯦꯜꯂꯛꯑꯕ ꯂꯣꯏꯔꯦ ꯑꯗꯨꯗꯤ ꯚꯤꯗꯤꯑꯣ ꯊꯥꯒꯠꯂꯛꯇ꯭ꯔꯦ ꯕꯦꯀꯤꯡ ꯁꯣꯗꯥ ꯍꯥꯞꯇꯕꯒꯤ ꯌꯥꯝ ꯀꯥꯝꯈꯠꯄꯗꯤ ꯑꯣꯏꯗ꯭ꯔꯦ ꯕꯦꯀꯤꯡ ꯁꯣꯗꯥ ꯍꯥꯞꯄꯒ ꯑꯗꯩꯗꯤ ꯑꯇꯥ ꯀꯩꯀꯥꯒ ꯇꯧꯔꯗꯤ ꯑꯗꯨꯝ ꯃꯊꯛ ꯐꯥꯎ ꯀꯥꯝꯈꯠꯂꯦꯕꯀꯣ ꯁꯤꯗꯤ ꯇꯪꯈꯥꯏ ꯈꯛꯇ ꯑꯗꯨꯕꯨ ꯑꯉꯥꯡꯅ ꯆꯥꯕ ꯌꯥꯅꯕꯒꯤ ꯁꯦꯝꯕꯅꯤꯅ ꯀꯩꯁꯨ ꯀꯥꯏꯗꯦ ꯑꯩꯁꯨ ꯎꯗ꯭ꯔꯦ ꯑꯣꯇꯣ ꯃꯈꯣꯟ ꯃꯌꯥꯝꯁꯤꯅ ꯃꯔꯣꯜ ꯑꯃ ꯃꯌꯥꯝ ꯂꯧ ꯌꯥꯗ꯭ꯔꯦꯅꯦ ꯀꯔꯤꯒꯤ ꯀꯦꯛꯅꯣ ꯇꯦꯛꯈꯤꯗ꯭ꯔꯥ ꯄꯥꯈꯠꯂꯦ ꯍꯥꯏꯕ ꯇꯦꯛꯈ꯭ꯔꯗꯤ ꯂꯣꯏꯔꯦ ꯀꯦꯛ ꯂꯣꯏꯔꯦ ꯕꯇꯔ ꯄꯦꯄꯔꯗꯣ ꯊꯥꯕ ꯑꯣꯏꯗꯤ ꯋꯥꯅꯤꯡꯉꯥꯏ ꯂꯩꯇꯕꯅꯦ ꯕꯇꯔ ꯄꯦꯄꯔ ꯂꯩꯇ꯭ꯔꯕꯅꯤꯅ ꯌꯥꯗꯧ ꯃꯥꯜꯂꯦꯀꯣ ꯃꯌꯥꯝ ꯇꯦꯛꯄꯤꯗꯕꯤ ꯀꯦꯟꯗꯣꯏ ꯀꯩꯅꯣꯝ ꯇꯧꯔꯦ ꯀꯔꯤꯅꯣ ꯇꯧꯔꯤꯁꯤꯕꯣ
ꯇꯦꯛ ꯐꯥꯎꯗꯤ ꯇꯦꯛꯇ꯭ꯔꯦ ꯁꯨꯃꯥꯏꯅ ꯊꯝ ꯐꯖꯒꯗ꯭ꯔꯥ ꯌꯥꯔꯦ ꯌꯥꯔꯦ ꯃꯌꯥꯝ ꯌꯥꯔꯦ ꯀꯝꯐꯣꯏꯁꯦ ꯌꯨꯝꯗ ꯄꯥꯟꯕꯅꯦꯀꯣ ꯈꯣꯛꯑꯒ ꯑꯁꯤꯒꯤ ꯔꯥꯎꯟꯁꯤꯗ ꯍꯥꯞꯀꯦ ꯐꯖꯒꯗ꯭ꯔꯥ ꯌꯦꯡꯒꯦ ꯂꯤꯁꯥꯗꯣ ꯑꯃꯨꯛ ꯇꯨꯝꯈ꯭ꯔꯦ ꯃꯥꯗꯣ ꯉꯁꯤꯒ 4ꯅꯤ ꯁꯨꯔꯦꯕꯀꯣ ꯃꯁꯥꯁꯦ ꯈꯔ ꯅꯨꯡꯉꯥꯏꯔꯛꯇ꯭ꯔꯤꯁꯦ ꯉꯔꯥꯡ ꯅꯍꯥꯟꯗꯩꯕꯨꯗꯤ ꯃꯁꯥꯗꯤ ꯁꯥꯒꯠꯇ꯭ꯔꯦꯕ ꯑꯗꯨꯏꯁꯨ ꯑꯩꯈꯣꯏ ꯏꯁꯥ ꯁꯥꯒꯠꯂꯨꯕꯒꯤ ꯏꯇꯦꯛ ꯇꯦꯛꯄꯗꯣ ꯑꯗꯨꯃꯥꯏꯅ ꯇꯧꯕ ꯃꯥꯜꯂꯦꯕ ꯑꯍꯤꯡꯁꯦ ꯃꯁꯥ ꯁꯥꯒꯠꯂꯤꯉꯩ ꯃꯇꯝ ꯈꯔꯗꯨꯗꯤ ꯑꯍꯤꯡ ꯐꯖꯅ ꯇꯨꯝꯃꯝꯃꯦꯕꯀꯣ ꯑꯗꯨꯝ ꯍꯤꯗꯥꯛ ꯆꯥꯔ ꯇꯨꯝꯃꯝꯅꯤꯅ ꯑꯗꯨꯒꯤ ꯅꯦꯛꯁ 2 daysꯇꯨꯗꯤ ꯑꯁ ꯑꯗꯨꯝ ꯑꯃꯨꯛ ꯀꯞꯄꯤ ꯑꯃꯨꯛ ꯀꯩꯅꯣ ꯇꯧꯋꯦ ꯑꯃꯨꯛ ꯍꯧꯒꯠꯂꯒ ꯇꯨꯝꯗꯤ ꯇꯨꯝꯅꯤꯡꯕ ꯃꯥꯁꯦ ꯐꯝꯃꯒ ꯎꯏꯔ ꯂꯩ ꯍꯥꯏꯕ ꯅꯨꯡꯉꯥꯏꯇꯖꯥꯠꯅꯤ ꯎꯕꯗ ꯑꯗꯣ ꯍꯧꯖꯤꯛ ꯃꯥ ꯇꯨꯝꯈ꯭ꯔꯦ ꯉꯔꯥꯡꯁꯨ ꯃꯥ ꯐꯖꯅ ꯇꯨꯝꯗꯦ ꯍꯧꯖꯤꯛ ꯇꯨꯝꯃꯤ ꯃꯥ ꯇꯨꯝ ꯍꯧꯒꯠꯂꯀꯥꯟꯗ ꯑꯣꯏꯅ ꯐꯣꯇꯣ ꯀꯥꯞꯄꯤꯔꯒꯦ ꯃꯁꯥ ꯅꯨꯡꯉꯥꯏꯇ꯭ꯔꯦ ꯍꯥꯏꯔꯒꯅꯦ ꯑꯗꯨꯝ ꯃꯤꯅ ꯂꯛꯅꯔꯗꯤ ꯑꯗꯨꯝ ꯅꯣꯛꯅꯤꯕ ꯑꯗꯩꯗꯤ ꯃꯥꯏ ꯆꯥꯐꯝ ꯊꯣꯛꯄꯁꯨ ꯑꯗꯨꯝ ꯆꯥꯅꯤꯕ ꯃꯁꯥ ꯅꯨꯡꯉꯥꯏꯇ꯭ꯔꯦ ꯀꯥꯏꯅ ꯆꯥꯗ ꯊꯛꯇ ꯇꯧꯕꯗꯣ ꯑꯗꯨꯃꯥꯏꯅꯁꯨ ꯇꯧꯗꯦ ꯍꯥꯏꯕ ꯃꯥꯏ ꯆꯥꯐꯝ ꯊꯣꯛꯄꯁꯨ ꯑꯗꯨꯝ ꯐꯖꯅ ꯑꯗꯨꯝ ꯆꯥꯔꯤ ꯑꯗꯨꯃꯥꯏꯅ ꯐꯖꯔꯖꯅꯤ ꯂꯣꯏꯔꯦ ꯃꯌꯥꯝ ꯁꯨꯃꯥꯏꯅ ꯈꯔ ꯒꯥꯔꯅꯤꯁ ꯇꯧꯁꯜꯂꯦ ꯆꯝꯃꯜꯂꯦꯅ ꯑꯗꯨꯒ ꯍꯧꯖꯤꯛ ꯐꯣꯇꯣ ꯀꯥꯞꯄꯅꯤ ꯏꯁꯥꯁꯦ ꯍꯧꯗꯤ ꯍꯧꯒꯠꯂꯦ ꯑꯗꯣ ꯈꯤꯇꯪ ꯐ꯭ꯔꯦꯁ ꯑꯣꯏꯕ ꯈꯔ ꯋꯥꯠꯂꯤ ꯑꯗꯨꯒꯤ ꯉꯥꯛꯇꯪ ꯐ꯭ꯔꯦꯁ ꯑꯣꯏꯍꯟꯈꯤꯒꯦ ꯃꯥꯏ ꯆꯥꯎꯕꯩ ꯐꯣꯇꯣꯗꯨꯅꯦ ꯁꯤꯁꯦ ꯗꯤꯁꯥ ꯐꯣꯇꯣ ꯀꯥꯞꯅꯕ ꯔꯦꯗꯤ ꯑꯣꯏꯔꯦ ꯉꯔꯥꯡ ꯑꯍꯤꯡ ꯇꯨꯝꯗꯕꯩ ꯉꯁꯤꯗꯤ ꯄꯪꯇꯨꯝꯗ ꯇꯨꯝꯃ ꯂꯩ ꯍꯥꯏꯕ ꯑꯗꯨꯗꯨꯒꯤ ꯉꯁꯥꯏꯉꯩ ꯀꯥꯞꯇꯔꯦ ꯍꯧꯖꯤꯛ ꯊꯦꯡꯉꯦ ꯄꯨꯡ 3 ꯇꯥꯔꯦ ꯐꯣꯇꯣ ꯀꯥꯞꯄꯅꯤ ꯆꯤꯡꯖꯜꯂꯤꯖ ꯅꯪꯅ ꯆꯥꯕ ꯌꯥꯕ ꯀꯦꯛꯅꯤꯁꯦ ꯍꯣꯏ ꯃꯩꯁꯦ ꯄꯥꯏꯔ ꯆꯤꯡꯖꯜꯂꯤꯖ ꯄ꯭ꯂꯦꯠꯁꯦ ꯄꯥꯏꯔ ꯆꯤꯡꯖꯜꯂꯤꯖ ꯐꯣꯇꯣ ꯈꯔꯗꯤ ꯀꯥꯞꯄꯦ ꯃꯩꯅꯦ ꯁꯅꯥꯁꯦ ꯌꯥꯔꯣꯏꯌꯦ ꯉꯥꯏꯈꯣ ꯂꯤꯁꯥ ꯍꯣꯔꯦꯟ ꯆꯥꯔꯁꯤꯀꯣ ꯍꯣꯔꯦꯟ ꯀꯛꯑꯒ ꯆꯥꯔꯁꯤꯀꯣ ꯄꯄꯥ ꯀꯣꯜ ꯇꯧꯔꯛꯑꯅꯤ ꯄꯄꯥ ꯌꯧꯔꯛꯑꯀꯥꯟꯗ ꯆꯥꯔꯁꯤꯀꯣ